Ngasisu 𝗟𝗣𝗡𝗣𝗪 𝗪ꯤ ꯀ꯭ꯂꯕꯇ ꯀꯣꯀꯣꯃꯤ 𝗟𝗣𝗡 ꯃꯁꯥ ꯂꯣꯏꯁꯪꯅ ꯁꯤꯟꯗꯨꯅ ꯂꯛꯈꯤꯄꯨꯔ ꯑꯄꯨꯟꯕ ꯃꯤꯌꯥꯝ ꯑꯃꯗꯤ ꯏꯃꯥꯁꯤꯡꯒꯤ ꯋꯥꯀꯠ ꯃꯤꯐꯝ ꯆꯠꯊꯈ꯭ꯔꯦ ꯋꯥꯀꯠ ꯃꯤꯐꯝ ꯑꯗꯨꯗ ꯂꯥꯏꯁ꯭ꯔꯝ ꯀꯃꯜꯕꯥꯕꯨ ꯑꯊꯨꯕꯗ ꯄꯨꯊꯣꯔꯛꯎ ꯃꯤꯑꯣꯏ 6 ꯍꯥꯠꯂꯒ ꯕꯔꯥꯛ ꯇꯨꯔꯦꯜꯗ ꯊꯥꯗꯔꯛꯄꯗ ꯆꯦꯟꯅꯕꯁꯤꯡ ꯂꯩꯉꯥꯛꯅ ꯑꯊꯨꯕꯗ ꯄꯨꯊꯣꯛꯄꯤꯌꯨ ꯖꯔꯤꯕꯥꯝ ꯑꯃꯗꯤ ꯊꯧꯕꯥꯜꯗ ꯃꯍꯩꯔꯣꯏ ꯍꯥꯠꯄ ꯆꯦꯟꯅꯕꯁꯤꯡ ꯂꯩꯉꯥꯛꯅ ꯆꯩꯔꯥꯛ ꯄꯤꯕꯤꯌꯨ ꯃꯅꯤꯄꯨꯔꯗ ꯑꯐꯁꯐꯥ ꯊꯝꯕ ꯌꯥꯔꯣꯏ ꯍꯥꯏꯅ ꯉꯁꯤꯒꯤ ꯋꯥꯀꯠ ꯃꯤꯐꯝ ꯑꯗꯨꯗ ꯂꯥꯎꯈꯤ ꯂꯥꯏꯁ꯭ꯔꯝ ꯀꯃꯜ ꯕꯥꯕꯨ ꯑꯊꯨꯕ ꯃꯇꯝꯗ ꯕꯣꯔꯣꯕꯦꯒꯥꯗꯒꯤ ꯅꯨꯄꯤ ꯑꯉꯥꯡ ꯍꯥꯠꯈꯤꯕ ꯃꯤ ꯍꯥꯠꯄ ꯕꯣꯔꯣꯕꯦꯒꯥꯗꯒꯤ ꯅꯨꯄꯤ ꯑꯉꯥꯡ ꯍꯥꯠꯈꯤꯕ ꯃꯤ ꯍꯥꯠꯄ ꯃꯔꯝ ꯆꯥꯗꯅ ꯐꯁꯐꯥ ꯊꯝꯖꯤꯟꯕ ꯃꯔꯝ ꯆꯥꯗꯅ ꯐꯁꯐꯥ ꯊꯝꯖꯤꯟꯕ ꯃꯍꯩꯔꯣꯏ ꯍꯥꯠꯄ ꯃꯍꯩꯔꯣꯏ ꯍꯥꯠꯄ ꯈꯨꯟ ꯉꯥꯛꯄ ꯐꯥꯕ ꯈꯨꯟ ꯉꯥꯛꯄ ꯐꯥꯕ Ngasisu 𝗟𝗣𝗡𝗪 𝗪ꯤ ꯀ꯭ꯂꯕꯇ ꯀꯣꯀꯣꯃꯤ 𝗟𝗣𝗡 ꯃꯁꯥ ꯂꯣꯏꯁꯪꯅ ꯁꯤꯟꯗꯨꯅ ꯂꯛꯈꯤꯄꯨꯔ ꯑꯄꯨꯟꯕ ꯃꯤꯌꯥꯝ ꯑꯃꯗꯤ ꯏꯃꯥꯁꯤꯡꯒꯤ ꯋꯥꯀꯠ ꯃꯤꯐꯝ ꯆꯠꯊꯈ꯭ꯔꯦ ꯋꯥꯀꯠ ꯃꯤꯐꯝ ꯑꯗꯨꯗ ꯂꯥꯏꯁ꯭ꯔꯝ ꯀꯃꯜꯕꯥꯕꯨ ꯑꯊꯨꯕꯗ ꯄꯨꯊꯣꯔꯛꯎ ꯃꯤꯑꯣꯏ 6 ꯍꯥꯠꯂꯒ ꯕꯔꯥꯛ ꯇꯨꯔꯦꯜꯗ ꯊꯥꯗꯔꯛꯄꯗ ꯆꯦꯟꯅꯕꯁꯤꯡ ꯂꯩꯉꯥꯛꯅ ꯑꯊꯨꯕꯗ ꯄꯨꯊꯣꯛꯄꯤꯌꯨ ꯖꯔꯤꯕꯥꯝ ꯑꯃꯗꯤ ꯊꯧꯕꯥꯜꯗ ꯃꯍꯩꯔꯣꯏ ꯍꯥꯠꯄ ꯆꯦꯟꯅꯕꯁꯤꯡ ꯂꯩꯉꯥꯛꯅ ꯆꯩꯔꯥꯛ ꯄꯤꯕꯤꯌꯨ ꯃꯅꯤꯄꯨꯔꯗ ꯑꯐꯁꯐꯥ ꯊꯝꯕ ꯌꯥꯔꯣꯏ ꯍꯥꯏꯅ ꯉꯁꯤꯒꯤ ꯋꯥꯀꯠ ꯃꯤꯐꯝ ꯑꯗꯨꯗ ꯂꯥꯎꯈꯤ ꯂꯥꯏꯁ꯭ꯔꯝ ꯀꯃꯜ ꯕꯥꯕꯨ ꯑꯊꯨꯕ ꯃꯇꯝꯗ ꯕꯣꯔꯣꯕꯦꯒꯥꯗꯒꯤ ꯅꯨꯄꯤ ꯑꯉꯥꯡ ꯍꯥꯠꯈꯤꯕ ꯃꯤ ꯍꯥꯠꯄ ꯕꯣꯔꯣꯕꯦꯒꯥꯗꯒꯤ ꯅꯨꯄꯤ ꯑꯉꯥꯡ ꯍꯥꯠꯈꯤꯕ ꯃꯤ ꯍꯥꯠꯄ ꯃꯔꯝ ꯆꯥꯗꯅ ꯐꯁꯐꯥ ꯊꯝꯖꯤꯟꯕ ꯃꯔꯝ ꯆꯥꯗꯅ ꯐꯁꯐꯥ ꯊꯝꯖꯤꯟꯕ ꯃꯍꯩꯔꯣꯏ ꯍꯥꯠꯄ ꯃꯍꯩꯔꯣꯏ ꯍꯥꯠꯄ ꯈꯨꯟ ꯉꯥꯛꯄ ꯐꯥꯕ ꯈꯨꯟ ꯉꯥꯛꯄ ꯐꯥꯕ